Hello ma'am ngasi aigi hinjang se desi style loina thongjari aduna ma'am da share tawjari ma'am jengmina ngasi gi desi style thongjaba hinjang item se Hello ma'am prompu aigi channel asira taram noksari ma'am ngasi aigi video sidi ngasi bazar chalu badane ngasang thome ko ngasang aidi sum ngasang hai ma'am na to maronda kari kawdudi haiba ngamdre aduga masang ase phangabanina aina alu ga khamena sindiga tawra koi jama chamna thongudune ba ko chaningdara ado aina jama hauna chaningna thongba video do ado aina mayam da su chaningdara aina me video se share tawjarage ado masidi ngasang thongba se aina ngasang thongba video se jengmina si mayam ado hauni hauro su khangan biro ano bochi nang na igi channel se bu jengbi bale raga please like share subscribe to raga support to biro mathang da mano no video me am se pura ga lakjarage ai ado ngasi gidi ngasang thongba soina jengmina si mayam thank you mayam video sa pung mana jengmina si nga singse ara pajana simdoye ba ko mayam aduga senga samdoye nga singse singa samdoga magi singdo machum tahang sagani aba ina se patra siga thamise adu mugudu machum di khar jawre ba ko aduga thumje chama sama hapchalle thumje hapaga kamu jangang simu khar jam hapchal lage ba ko jangang siga thumsiga le jira powder do du su chama se phabate ba ko se jam dre ba ko jira powder se alu do na hapchal laga khuchina ba na to sal lage na ba to sal le mai maroi marang se loina manung changna mun mane mahau leina bagi haidra na thitlaga khuchna ne tolaga ne nga kong sise pagi minute 35 gumba yes tawraga thamdoine ba ko yes tawra thamdoine ba munna na to saline ba masla singse aduga sise loiraga huji he sise minute 35 gumba 15 minute yes tawraga thamage se aduga siga koi tomato se thongora ba tomato se sisi moi semage ba ko tomato gi mayai gi aidi makhoi ga thangna ba da leba sisi munde oren kanta tong leba nungai tena asi su ina lo thui ne ba ko asi jum lo thu hra tomato sing se jam kumna sem lo da mi mai sum sang na pak to sem do ba ne ba ko sisi su mai sem ja ma di ya paro tomato ani ka hapage aduga morok sina jung so morok se mem aina bra hina da bra jung ai di su mai na ne hore jang da ka su mai na sang tak to lo ro mo se thangla cha bra da no aji ba ko adu do morok se mai khai do ga ta kai ta ra ga hap tuine ba ade di hoi pik na semaga hapo do hore cha bra khangde ba khangsa cha ba ko asmai to na sang na hapadi chani na chare chaning dra ga na saitro thu thamba ja re na sang ta hape ko swai me ta khai do ga semaga hapchale aduga jira do le ramdrabani na amkam se jira sum khara takhai da ya ga sim takhai re ngat mati jira se jaw namdraga gi haude ba ma gi jira ga na nga gi mana ma do wala li dana ko do na jira se dana ma thau ta ya ba ko ana jira sum takhai re ko takhai re ga hapka da masla gi chang bu khai dok cha hor ga na pre che ga khai do hor ba ne ko aduga jo singa se ina 15 minute tingel thilaga thame aduga masla pulong su ready to ne sok to do masla na se lai re aduga tilau su lai re moro tekpa methi jira jena makangba alu siga masla do siga lo khai do thamme aduga siga ko tomato dish sida lo ra sema sinda asema chen se lo en ha pa ga thong do ro bani ji asi masla se yuji singra hapchalaga tingchalaga thamge ba ko asi se singjaga tingchalaga akogi pungkhai mukha tingchalaga di hawba hele ba ko ara khabai chammo se ma paira pachana magi matum se oidana bagine pachana mari munna khuchina to khaire ta khaire ga ne mai di o khairi ne ba khaira mai matum to khali se si loina toiba pawba gi ora to khaire ga si sum ai na nga ngauri ai sarak tu ga asi se thitlaga thammo dora bane ba ko 25 minutes kumba changane ba ida nga se ngaw ko matam dadi ka kuina changba su jaya ba adu ja bo su jitna matam mo be do phawba de thitlaga tham dora bane ba thilinge gi hawba hele aro sona khangju sare khangju sarabina thau chu ma hijele thau che hijela banina nga sing se hapchal lage nga sing ju song do na hapchal le ba ko amuk ta dingo ba ya da banina ani ro hum lo thu ngai na ngau ja du ne ba ko ado ha ka de hapchal lo tu na ka de o lo ya ba ko na kan khanggi maning thangba sai che asi se hana mulle hai ba ka ro khabai sinam ko
ꯃꯊꯛ ꯃꯈꯥꯁꯨ ꯑꯣꯟꯊꯣꯛꯆꯗꯣꯏꯅꯦꯕꯀꯣ ꯁꯦ ꯅꯥꯀꯟ ꯑꯃ ꯃꯨꯜꯂꯒ ꯑꯃꯨꯛ ꯅꯥꯀꯟ ꯑꯃ ꯁꯨꯃꯥꯏꯅ ꯑꯣꯟꯊꯣꯛꯑꯒꯗꯤ ꯉꯥꯁꯦ ꯉꯥ ꯃꯆꯥꯅꯤꯅꯅꯦꯀꯣ ꯇꯣꯏꯕꯗꯣ ꯇꯣꯏꯗ꯭ꯔꯦꯅꯀꯣ ꯍꯣꯔꯦꯟ ꯊꯣꯡꯕꯗꯁꯨ ꯑꯗꯨꯝ ꯇꯣꯏꯗꯣꯏꯅꯦ ꯑꯗꯣ ꯉꯧꯔꯤꯉꯩꯗ ꯇꯣꯏꯍꯧꯗ꯭ꯔꯒꯗꯤ ꯍꯣꯔꯦꯟ ꯃꯇꯨꯡꯗꯣ ꯈꯛꯇꯪ ꯆꯥꯕ ꯐꯪꯉꯦ ꯄꯤꯁꯇꯣ ꯈꯛꯇꯪ ꯑꯣꯏꯁꯨ ꯆꯥꯕ ꯐꯪꯉꯦꯗꯅꯀꯣ ꯑꯗꯨꯗꯨꯅ ꯑꯩꯅ ꯉꯥꯁꯦ ꯉꯧꯕ ꯃꯇꯝꯗ ꯇꯣꯏꯗꯅꯕꯒꯤ ꯍꯥꯏꯗꯅ ꯁꯨꯃꯥꯏꯅ ꯑꯅꯤꯔꯛ ꯑꯣꯟꯊꯣꯛꯄꯗ ꯉꯧꯕ ꯃꯨꯟꯕ ꯐꯥꯎꯕꯒꯤ ꯆꯥꯡꯗ ꯉꯧꯖꯔꯕꯅꯦꯕꯀꯣ ꯑꯁꯨꯃꯥꯏꯅ ꯇꯧꯅ ꯉꯥꯁꯦ ꯑꯩꯅ ꯂꯣꯏꯅ ꯃꯈꯥꯏ ꯑꯃꯅꯦꯕ ꯃꯥꯅ ꯂꯩꯔꯛꯄ ꯉꯥꯁꯦ ꯑꯁꯤꯁꯦ ꯂꯣꯏꯅ ꯁꯨꯃꯥꯏꯅ ꯂꯣꯏ ꯇꯥꯎꯊꯣꯛꯆꯔꯒꯦ ꯁꯦ ꯂꯩꯔꯤꯁꯦ ꯂꯣꯏ ꯇꯥꯎꯊꯣꯛꯅ ꯂꯩꯔꯦ ꯃꯌꯥꯝ ꯉꯥꯁꯦ ꯐꯖꯗ꯭ꯔꯗꯣ ꯑꯗꯨꯒ ꯁꯣꯛꯀꯤ ꯃꯆꯜꯁꯤꯡꯗꯨꯁꯨ ꯁꯤꯗ ꯂꯩꯔꯦ ꯑꯍꯥꯟꯕꯗ ꯑꯩꯅ ꯍꯥꯞꯇꯣꯏꯁꯦ ꯃꯦꯊꯤꯒ ꯖꯤꯔꯥꯒꯁꯦ ꯂꯩꯍꯧꯔꯤꯕ ꯈꯥꯡꯁꯤꯒ ꯁꯨꯝ ꯁꯣꯛꯁꯦ ꯇꯧꯔꯒꯦꯕꯀꯣ ꯑꯗꯣ ꯈꯥꯡꯁꯤꯒ ꯌꯥꯎꯔꯤꯕ ꯊꯥꯎꯁꯤꯒ ꯉꯥ ꯉꯧꯕꯒꯤ ꯃꯦꯊꯤꯒ ꯖꯤꯔꯥꯁꯦ ꯍꯥꯞꯆꯜꯂꯦ ꯑꯗꯨꯒ ꯖꯤꯔꯥ ꯑꯀꯪꯕꯗꯨ ꯑꯃꯨꯛ ꯍꯥꯞꯆꯜꯂꯦ ꯇꯤꯜꯍꯧꯗꯨ ꯑꯃꯨꯛ ꯍꯥꯞꯆꯜꯂꯦ ꯇꯤꯜꯍꯧꯁꯦ ꯍꯥꯞꯇ꯭ꯔꯁꯨ ꯌꯥꯕꯅꯦꯕꯀꯣ ꯑꯩꯗꯤ ꯆꯦꯅꯝꯁꯦ ꯑꯀꯪꯕ ꯑꯣꯏꯕꯗꯨꯅ ꯇꯤꯜꯍꯧꯁꯦ ꯍꯥꯏꯐꯦꯠꯀ ꯍꯥꯞꯆꯤꯟꯖꯕꯅꯦꯕ ꯑꯗꯣ ꯇꯤꯜꯍꯧꯁꯤ ꯑꯃꯨꯛ ꯍꯥꯞꯆꯜꯂꯒ ꯃꯔꯩ ꯃꯨꯟꯅ ꯉꯥꯏꯍꯥꯛ ꯉꯧꯖꯔꯒꯦ ꯉꯥꯏꯍꯥꯛ ꯑꯃꯨꯛ ꯃꯔꯩ ꯃꯨꯟꯅ ꯉꯧꯔꯕ ꯃꯇꯨꯡꯗ ꯑꯩꯅ ꯍꯥꯞꯇꯣꯏꯁꯦ ꯍꯧꯖꯤꯛ ꯉꯁꯥꯏ ꯑꯥꯂꯨꯁꯦ ꯁꯨꯃꯥꯏꯅ ꯄꯥꯛ ꯄꯥꯛꯅ ꯁꯣꯏꯕꯗꯣ ꯌꯥꯝ ꯆꯥꯎꯅ ꯄꯤꯁ ꯅꯠꯇꯦꯕꯀꯣ ꯑꯁꯤꯁꯦ ꯑꯃꯨꯛ ꯍꯥꯟꯅ ꯍꯥꯞꯆꯜꯂꯦ ꯑꯁꯤꯁꯦ ꯍꯥꯞꯄꯒ ꯈꯥꯕꯩꯁꯤꯅ ꯑꯝꯇ ꯑꯣꯠꯈꯥꯏꯔꯒꯦ ꯈꯥꯕꯩꯁꯤꯅ ꯑꯣꯠꯈꯥꯏꯔ ꯃꯇꯨꯡꯗ ꯍꯧꯖꯤꯛ ꯑꯃꯨꯛꯀ ꯉꯁꯥꯏꯒꯤ ꯇꯃꯥꯇꯔ ꯈꯔ ꯁꯣꯏꯔꯒ ꯊꯝꯕꯗꯣ ꯑꯗꯨꯗꯣ ꯑꯃꯨꯛ ꯍꯥꯞꯆꯤꯟꯗꯣꯏꯅꯦꯕꯀꯣ ꯇꯃꯥꯇꯔꯗꯨꯁꯨ ꯍꯥꯞꯆꯤꯜꯂꯁꯤ ꯍꯧꯖꯤꯛ ꯑꯗ ꯇꯣꯃꯦꯇꯣꯁꯤꯁꯨ ꯍꯥꯞꯆꯜꯂꯦ ꯇꯣꯃꯦꯇꯣꯁꯨ ꯍꯥꯞꯆꯜꯂꯒ ꯑꯃꯨꯛ ꯑꯁꯤꯁꯦ ꯉꯥꯏꯍꯥꯛ ꯑꯝꯇ ꯑꯣꯠꯈꯥꯏꯈꯤꯒꯦꯕꯀꯣ ꯑꯣꯠꯈꯥꯏꯔꯒ ꯑꯃꯨꯛ ꯇꯣꯃꯦꯇꯣꯒ ꯑꯥꯂꯨꯁꯦ ꯈꯔ ꯌꯥꯡꯅ ꯃꯨꯟꯅꯕꯒꯤ ꯍꯥꯏꯅ ꯊꯨꯝꯁꯨ ꯑꯃꯨꯛ ꯈꯔ ꯑꯃ ꯍꯥꯟꯅ ꯍꯥꯞꯆꯜꯂꯒꯦꯕꯀꯣ ꯊꯨꯝꯁꯦ ꯍꯥꯞꯆꯜꯂꯒꯗꯤ ꯌꯥꯡꯅ ꯃꯨꯜꯂꯦꯗꯅꯀꯣ ꯑꯗꯨꯗꯨꯅꯅꯦꯕ ꯊꯨꯝꯁꯦ ꯍꯥꯞꯆꯜꯂꯦ ꯊꯨꯝꯁꯦ ꯍꯥꯞꯆꯜꯂꯒ ꯑꯃꯨꯛ ꯉꯁꯥꯏ ꯁꯣꯏꯔꯒ ꯊꯝꯕꯗꯣ ꯊꯨꯝꯁꯦ ꯍꯥꯞꯄꯨꯕꯒꯤ ꯑꯝꯇ ꯈꯥꯕꯩꯁꯤꯅ ꯍꯥꯟꯅ ꯑꯣꯠꯈꯥꯏꯈꯤꯒꯦꯕꯀꯣ ꯑꯣꯠꯈꯥꯏꯔꯒ ꯑꯃꯨꯛ ꯉꯁꯥꯏꯒꯤ ꯃꯣꯔꯣꯛ ꯁꯣꯏꯔꯒ ꯊꯝꯈꯤꯕꯗꯣ ꯃꯣꯔꯣꯛꯇꯨ ꯑꯃꯨꯛ ꯍꯥꯞꯆꯤꯟꯗꯧꯔꯕꯅꯦꯕꯀꯣ ꯃꯣꯔꯣꯛꯁꯤ ꯑꯃꯨꯛ ꯍꯥꯞꯆꯜꯂꯒꯦ ꯃꯣꯔꯣꯛꯁꯤꯡꯁꯦ ꯍꯥꯞꯆꯜꯂꯁꯤ ꯃꯣꯔꯣꯛꯁꯦ ꯍꯥꯞꯆꯜꯂꯦꯀꯣ ꯃꯣꯔꯣꯛꯁꯦ ꯍꯥꯞꯆꯜꯂꯒꯗꯤꯕꯀꯣ ꯃꯈꯨꯝꯁꯦ ꯈꯨꯝꯖꯤꯜꯂꯒ ꯉꯥꯏꯍꯥꯛꯇꯪ ꯉꯧꯒꯦꯕꯀꯣ ꯃꯤꯅꯤꯠ 2ꯒꯨꯝꯕ 2 ꯃꯤꯅꯤꯠꯀꯨꯝꯕ ꯁꯨꯃꯥꯏꯅ ꯑꯣꯝꯖꯤꯜꯂꯒ ꯉꯧꯔꯒꯦꯕꯀꯣ ꯁꯨꯃꯥꯏꯅ ꯃꯤꯅꯤꯠ 2ꯒꯤ ꯃꯇꯨꯡꯗ ꯑꯩꯅ ꯃꯈꯨꯝꯁꯦ ꯍꯥꯡꯗꯣꯛꯑꯒ ꯌꯦꯡꯉꯦ ꯑꯗ ꯌꯦꯡꯕꯗꯗꯤ ꯊꯥꯎꯒꯤ ꯁꯔꯨꯛꯁꯦ ꯆꯞ ꯆꯥꯅꯕꯨꯗꯤ ꯂꯩꯔꯝꯃꯦꯕꯀꯣ ꯍꯤꯟꯖꯥꯡꯁꯦ ꯀꯔꯤꯝ ꯃꯨꯟꯕ ꯑꯣꯏꯗ꯭ꯔꯦꯕꯀꯣ ꯑꯗꯨꯒ ꯑꯩꯅ ꯉꯁꯥꯏꯒꯤ ꯃꯁꯂꯥ ꯊꯤꯠꯂꯒ ꯊꯝꯈꯤꯕꯗꯣ ꯑꯗꯨꯁꯤꯡꯗꯣ ꯑꯃꯨꯛ ꯍꯥꯞꯆꯜꯂꯒ ꯉꯧꯔꯒꯗꯤ ꯑꯃꯨꯛ ꯐꯖꯅ ꯄꯠꯊꯔꯅꯦꯕꯀꯣ ꯍꯤꯟꯖꯥꯡ ꯁꯕꯖꯤ ꯃꯌꯥꯝꯁꯦ ꯑꯗꯨꯗꯨꯅ ꯁꯤ ꯃꯁꯂꯥ ꯊꯤꯠꯄꯗꯨꯃ ꯑꯩꯅ ꯁꯤꯗ ꯍꯩꯖꯤꯟꯖꯔꯦ ꯁꯨꯃꯥꯏꯅ ꯍꯩꯖꯤꯜꯂꯒ ꯑꯃꯨꯛ ꯈꯥꯕꯩꯁꯤꯅ ꯑꯝꯇ ꯈꯔ ꯃꯔꯩ ꯃꯨꯟꯅ ꯑꯣꯠꯈꯥꯏꯖꯔꯒꯦꯕꯀꯣ ꯃꯔꯩ ꯃꯨꯟꯅ ꯐꯖꯅ ꯑꯣꯠꯈꯥꯏꯔꯒ ꯑꯃꯨꯛ ꯑꯁꯤꯁꯦ ꯑꯃꯨꯛ ꯃꯈꯨꯝ ꯈꯨꯝꯖꯤꯜꯂꯒ ꯃꯤꯅꯤꯠ 5ꯒꯨꯝꯕ ꯑꯃꯨꯛ ꯉꯧꯔꯒꯦꯕꯀꯣ ꯁꯨꯃꯥꯏꯅ ꯃꯤꯅꯤꯠ 5ꯒꯨꯝꯕ ꯉꯧꯔꯒ ꯃꯥꯒꯤ ꯑꯁꯤꯗ ꯌꯥꯎꯔꯤꯕ ꯏꯁꯤꯡꯒꯤ ꯁꯔꯨꯛꯁꯦ ꯂꯣꯏꯅ ꯀꯪꯈ꯭ꯔꯦ ꯊꯥꯎꯒꯤ ꯁꯔꯨꯛꯁꯤꯇ ꯉꯥꯏꯔꯝꯃꯦ ꯑꯥꯂꯨꯁꯤꯁꯨ ꯍꯥꯏꯐꯦꯠ ꯃꯨꯟꯒꯦ ꯇꯧꯔꯦ ꯑꯗꯨꯒ ꯇꯃꯥꯇꯔꯁꯤꯁꯨ ꯌꯦꯡꯉꯨ ꯍꯥꯟꯅꯒꯤ ꯃꯑꯣꯡꯗꯣ ꯃꯥꯟꯅꯗꯕꯅꯤ ꯄꯠꯊꯔꯦꯕꯀꯣ ꯇꯃꯥꯇꯔꯁꯦ ꯑꯗꯣ ꯁꯨꯃꯥꯏꯅ ꯇꯧꯅ ꯑꯣꯠꯈꯥꯏꯔꯒ ꯏꯁꯤꯡꯒꯤ ꯁꯔꯨꯛꯁꯦ ꯌꯥꯎꯗ꯭ꯔꯦꯀꯣ ꯌꯥꯎꯗ꯭ꯔꯕ ꯀꯥꯟꯗꯨꯒ ꯑꯃꯨꯛ ꯃꯁꯂꯥꯁꯦ ꯂꯣꯏꯅ ꯑꯣꯠꯈꯥꯏꯖꯔꯒ ꯑꯩꯅ ꯑꯁꯤ ꯑꯃꯨꯛ ꯑꯩꯅ ꯍꯥꯞꯀꯗꯕ ꯆꯥꯡꯒꯤ ꯏꯁꯤꯡꯗꯨ ꯃꯣꯏ ꯍꯩꯖꯤꯟꯖꯗꯣꯏꯅꯦꯕꯀꯣ ꯍꯩꯖꯤꯜꯂꯒ ꯍꯤꯟꯖꯥꯡꯁꯦ ꯃꯔꯩ ꯃꯨꯟꯅ ꯐꯨꯠꯂꯒ ꯊꯣꯡꯗꯣꯔꯤꯅꯦꯕ ꯑꯗꯣ ꯍꯥꯞꯇ꯭ꯔꯤꯉꯩꯗ ꯏꯁꯤꯡꯁꯦ ꯍꯥꯞꯆꯤꯟꯗ꯭ꯔꯤꯉꯩꯗ ꯑꯩꯅ ꯈꯥꯕꯩꯁꯤꯅ ꯐꯖꯅ ꯑꯣꯠꯈꯥꯏꯔꯒ ꯇꯃꯥꯇꯔꯁꯤꯡꯁꯤꯁꯨ ꯈꯔ ꯇꯣꯏꯅꯕꯒꯤ ꯃꯑꯣꯡꯗ ꯑꯣꯠꯂꯒ ꯈꯥꯕꯩꯁꯤꯅ ꯑꯣꯠꯈꯥꯏꯖꯕꯅꯦꯕ ꯑꯗꯨꯒ ꯍꯧꯖꯤꯛ ꯏꯁꯤꯡꯁꯤ ꯑꯃꯨꯛ ꯍꯥꯞꯆꯤꯟꯖꯔꯦ ꯏꯁꯤꯡꯁꯦ ꯑꯩꯅ 500 ml ꯑꯣꯏꯅꯕꯀꯣ ꯑꯩꯅ ꯏꯁꯤꯡ ꯍꯥꯞꯄꯤꯁꯦ ꯑꯗꯨꯃꯥꯏꯅ ꯏꯁꯤꯡꯁꯦ ꯍꯥꯞꯄꯒ ꯑꯣꯠꯈꯥꯏꯔꯒ ꯑꯃꯨꯛ ꯍꯤꯟꯖꯥꯡꯁꯦ ꯃꯔꯩ ꯃꯨꯟꯅ ꯁꯧꯍꯜꯂꯒꯦꯕ ꯍꯤꯟꯖꯥꯡꯁꯦ ꯌꯥꯝꯅ ꯐꯖꯅ ꯃꯨꯟꯅ ꯁꯧꯅꯕꯒꯤꯗꯃꯛꯇ ꯑꯍꯥꯟꯕꯗ ꯃꯈꯨꯝꯁꯦ ꯍꯥꯟꯅ ꯉꯥꯏꯍꯥꯛꯇꯪ ꯈꯨꯝꯖꯤꯟꯒꯦ ꯃꯈꯨꯝꯁꯦ ꯈꯨꯝꯕꯗ ꯌꯥꯝꯅ ꯁꯧꯔꯦꯗꯅꯀꯣ ꯑꯗꯨꯁꯨ ꯌꯥꯝ ꯐꯖꯅꯁꯨ ꯁꯧꯔꯦ ꯍꯤꯟꯖꯥꯡꯁꯦ ꯑꯗ ꯍꯤꯟꯖꯥꯡꯁꯦ ꯐꯖꯅ ꯁꯧꯔꯀꯥꯟꯗꯨꯒ ꯑꯩꯅ ꯉꯥꯁꯤꯡꯗꯨꯁꯨ ꯍꯥꯞꯆꯤꯟꯖꯔꯦ ꯁꯤꯒ ꯉꯥꯁꯤꯡꯁꯦ ꯍꯥꯞꯄꯒ ꯉꯥꯁꯤꯡꯁꯤꯒ ꯄꯨꯟꯅ ꯑꯃꯨꯛ ꯃꯨꯟꯅ ꯐꯨꯠꯃꯤꯟꯅꯗꯣꯏꯅꯦꯕ ꯍꯥꯏꯗꯤ ꯁꯧꯍꯟꯗꯣꯏꯅꯦꯕ ꯁꯧꯍꯜꯂꯒꯗꯤ ꯉꯥꯒꯤ ꯔꯣꯁꯇꯣ ꯍꯤꯟꯖꯥꯡꯁꯤꯒ ꯃꯍꯥꯎ ꯂꯩꯅ ꯆꯪꯉꯦꯗꯅꯀꯣ ꯍꯥꯎꯔꯦꯗꯅꯀꯣ ꯑꯗꯨꯗꯨꯅ ꯃꯔꯩ ꯃꯨꯟꯅꯁꯦ ꯑꯩ ꯃꯤꯅꯤꯠ 10ꯒꯨꯝꯕ 10 ꯃꯤꯅꯤꯠꯁꯀꯨꯝꯕ ꯑꯩꯅ ꯁꯤꯁꯦ ꯐꯨꯠꯇꯣꯏꯅꯦꯕꯀꯣ ꯁꯧꯍꯟꯗꯣꯏꯅꯦꯕꯀꯣ 10 ꯃꯤꯅꯤꯠꯁꯀꯨꯝꯕ ꯁꯧꯍꯜꯂꯒ ꯃꯔꯩ ꯃꯨꯟꯅ ꯍꯤꯟꯖꯥꯡꯒꯤ ꯃꯍꯤꯁꯦ ꯈꯔ ꯂꯥꯡꯉꯤ ꯑꯗ ꯉꯥ ꯃꯆꯥ ꯊꯣꯡꯕꯁꯤꯗꯤ ꯃꯍꯤ ꯂꯥꯡꯇꯛ ꯇꯧꯔꯒ ꯍꯥꯎꯋꯦ ꯑꯗꯨꯁꯨ ꯌꯥꯝꯗꯤ ꯂꯥꯡꯍꯜꯂꯔꯣꯏ ꯑꯗꯨꯒ ꯍꯤꯟꯖꯥꯡꯁꯦ ꯃꯍꯤꯁꯦ ꯈꯔ ꯀꯪꯁꯤꯜꯂꯛꯑꯦ ꯍꯥꯏ ꯀꯥꯟꯗꯨꯒ ꯑꯩꯅ ꯖꯤꯔꯥꯗꯣ ꯈꯔ ꯑꯃꯨꯛ ꯍꯥꯞꯆꯤꯟꯖꯔꯦ
ꯑꯗꯨꯒꯗꯤ ꯍꯥꯞ ꯆꯥꯃꯁ ꯇꯪꯈꯥꯏꯒꯨꯝꯕ ꯑꯣꯏꯅꯦꯕ ꯑꯗꯨꯒ ꯊꯨꯝꯁꯤꯗꯤ ꯏꯁꯥꯒꯤ ꯑꯄꯥꯝꯕ ꯃꯍꯥꯎꯒꯤ ꯃꯇꯨꯡ ꯏꯟꯅ ꯃꯥꯗꯤ ꯖꯥꯛꯄ ꯆꯝꯕꯗꯤ ꯏꯁꯥꯒꯤ ꯃꯣꯠ ꯃꯇꯨꯡ ꯏꯟꯅ ꯂꯩꯔꯦ ꯑꯗꯨꯒ ꯊꯨꯝꯁꯨ ꯑꯃꯨꯛ ꯈꯔ ꯆꯥꯏꯁꯤꯟꯖꯔꯦ ꯆꯥꯏꯁꯤꯜꯂꯒ ꯑꯣꯠꯈꯥꯏꯔꯒ ꯏꯟꯖꯥꯡꯁꯦ ꯃꯍꯤꯁꯦ ꯉꯥꯏꯍꯥꯛ ꯁꯧꯒꯠꯂꯒꯗꯤ ꯃꯍꯤꯁꯤꯁꯨ ꯀꯪꯁꯤꯜꯂꯛꯑꯦ ꯊꯥꯡꯗꯕ ꯌꯥꯔꯦ ꯍꯥꯏꯕ ꯀꯥꯟꯗꯨꯒ ꯑꯂꯨꯁꯤꯁꯨ ꯊꯨꯒꯥꯏꯔꯒ ꯌꯦꯡꯉꯦ ꯑꯂꯨꯁꯤꯁꯨ ꯌꯥꯝ ꯐꯖꯅ ꯃꯨꯜꯂꯦ ꯑꯗꯨꯒ ꯏꯟꯖꯥꯡꯁꯦ ꯑꯃꯨꯛꯀ ꯈꯥꯕꯩꯁꯤꯅ ꯑꯣꯠꯈꯥꯏꯖꯔꯦ ꯑꯣꯠꯈꯥꯏꯔꯒ ꯏꯟꯖꯥꯡꯁꯦ ꯃꯩꯁꯦ ꯃꯨꯊꯠꯆꯔꯒꯦ ꯑꯂꯨꯁꯤꯡꯁꯦ ꯑꯌꯥꯝꯕꯅ ꯈꯔ ꯊꯨꯒꯥꯏꯖꯔꯦꯕꯀꯣ ꯌꯥꯝꯅ ꯐꯖꯅ ꯇꯦꯛꯈ꯭ꯔꯕꯁꯨ ꯌꯥꯎꯔꯤ ꯑꯗꯣ ꯃꯌꯥꯝ ꯃꯩꯁꯦ ꯑꯃꯨꯛ ꯍꯧꯖꯤꯛ ꯑꯩ ꯒ꯭ꯌꯥꯁꯁꯦ ꯃꯨꯊꯠꯂꯦ ꯃꯩꯁꯦ ꯑꯗꯨꯒ ꯏꯟꯖꯥꯡꯁꯦ ꯊꯣꯡꯕ ꯂꯣꯏꯖꯔꯦ ꯍꯧꯖꯤꯛ ꯊꯣꯡꯕ ꯂꯣꯏꯔꯕꯅꯤꯅ ꯈꯥꯡꯗꯒꯤ ꯏꯟꯖꯥꯡꯁꯦ ꯑꯩ ꯈꯥꯏꯗꯣꯛꯆꯔꯦ ꯃꯌꯥꯝ ꯍꯥꯎꯒꯗꯕꯁꯦ ꯌꯦꯡꯉꯨ ꯃꯌꯥꯝ ꯍꯥꯎꯒꯗꯕ ꯃꯥꯜꯂꯒꯗꯤ ꯍꯥꯏꯕꯤꯔꯛꯑꯣ ꯑꯗꯣ ꯍꯥꯎꯗꯤ ꯍꯥꯎꯋꯤ ꯏꯟꯖꯥꯡꯁꯦ ꯍꯥꯎꯇꯕꯗꯤ ꯅꯠꯇꯦꯕꯀꯣ ꯑꯗꯨ ꯃꯌꯥꯝ ꯍꯤꯟꯖꯥꯡꯁꯦ ꯈꯥꯏꯗꯣꯛꯑꯕꯅꯤꯅ ꯑꯩꯈꯣꯏꯁꯨ ꯆꯥꯅꯕꯒꯤ ꯇꯧꯔꯒꯦ ꯃꯌꯥꯝ ꯑꯩꯒꯤ ꯍꯤꯟꯖꯥꯡꯁꯦ ꯍꯥꯎꯅꯤ ꯍꯥꯎꯔꯣꯏꯁꯨ ꯈꯪꯍꯟꯕꯤꯔꯣ ꯑꯗꯨꯒ ꯑꯅꯧꯕ ꯏꯆꯤꯜ ꯏꯅꯥꯎ ꯃꯌꯥꯝꯅ ꯑꯩꯒꯤ ꯚꯤꯗꯤꯑꯣꯁꯦ ꯌꯦꯡꯕꯤꯕ ꯂꯩꯔꯒꯗꯤ ꯄ꯭ꯂꯤꯖ ꯂꯥꯏꯛ ꯁꯤꯌꯔ ꯁꯕꯁꯀ꯭ꯔꯥꯏꯕ ꯇꯧꯔꯒ ꯁꯞꯄꯣꯔꯠ ꯇꯧꯕꯤꯔꯛꯎꯀꯣ ꯑꯗꯨꯒ ꯃꯊꯪꯗ ꯑꯃꯨꯛ ꯑꯅꯧꯕ ꯚꯤꯗꯤꯑꯣ ꯑꯃ ꯑꯅꯧꯕ ꯄꯨꯔꯒ ꯂꯥꯛꯆꯔꯒꯦ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ ꯕꯥꯏ ꯃꯌꯥꯝ